ꯍꯦꯜꯂꯣ ꯃꯔꯨꯞꯁꯤꯡ, ꯀꯔꯝꯍꯥꯏꯅ ꯇꯧꯔꯤ? ꯅꯨꯡꯉꯥꯏꯔꯤꯀꯣ? ꯑꯩꯒꯤ ꯆꯦꯅꯦꯜ ꯁꯕꯁꯀ꯭ꯔꯥꯏꯕ ꯇꯧꯕꯤꯔꯤꯕ, ꯑꯩꯒꯤ ꯚꯤꯗꯤꯑꯣꯁꯤꯡ ꯑꯁꯤ ꯇꯣꯏꯅ ꯌꯦꯡꯕꯤꯕ, ꯀꯃꯦꯟ, ꯂꯥꯏꯛ, ꯁꯤꯌꯔ ꯇꯧꯕꯤꯔꯤꯕ ꯃꯌꯥꯝꯕꯨ ꯑꯩꯒꯤ ꯇꯔꯞꯇꯒꯤ ꯌꯥꯝꯅ ꯅꯨꯡꯉꯥꯏꯕ ꯐꯣꯡꯗꯣꯛꯆꯔꯤꯀꯣ꯫ ꯑꯗꯨ ꯉꯁꯤꯒꯤ ꯄꯔꯥꯗ ꯑꯩꯈꯣꯏ ꯌꯥꯝꯅ ꯃꯔꯨ ꯑꯣꯏꯕ ꯂꯦꯁꯟ ꯑꯃ ꯇꯝꯁꯤꯀꯣ꯫ This, that, these and those ꯍꯥꯏꯕ ꯏꯪꯂꯤꯁ ꯋꯥꯍꯩꯁꯤꯡ ꯑꯁꯤ ꯀꯔꯝ ꯀꯥꯟꯗ ꯀꯃꯥꯏꯅ ꯁꯤꯖꯤꯟꯅꯒꯅꯤ ꯍꯥꯏꯕ ꯃꯇꯥꯡꯗ ꯍꯤꯟꯗꯤ ꯑꯃꯁꯨꯡ ꯏꯪꯂꯤꯁꯇ ꯇ꯭ꯔꯥꯟꯁꯂꯦꯁꯟ ꯇꯧꯔꯒ ꯁꯦꯝꯕꯅꯤꯀꯣ꯫ ꯌꯥꯝꯅ ꯃꯔꯨ ꯑꯣꯏꯕꯅꯤ꯫ ꯑꯗꯨꯅ ꯚꯤꯗꯤꯑꯣ ꯑꯁꯤ ꯑꯔꯣꯏꯕ ꯐꯥꯎ ꯌꯦꯡꯕꯤꯌꯨ ꯐꯖꯅ ꯃꯨꯟꯅ, ꯅꯠꯇ꯭ꯔꯕꯗꯤ ꯈꯪꯕ ꯉꯝꯃꯣꯏ꯫ ꯌꯥꯝꯅ ꯀꯟꯐ꯭ꯌꯨꯖꯟ ꯑꯣꯏꯕ ꯋꯥꯍꯩꯁꯤꯡꯅꯤ ꯃꯁꯦ꯫ This ꯍꯥꯏꯕꯗꯤ, this ꯍꯥꯏꯕ ꯋꯥꯍꯩꯁꯤ ꯍꯤꯟꯗꯤꯗ ꯌ ꯍꯥꯏꯀꯣ꯫ ꯌ ꯍꯥꯏꯕꯗꯤ this. Date ꯍꯥꯏꯕꯁꯤ ꯍꯤꯟꯗꯤꯗ ꯋ ꯍꯥꯏꯌꯦ꯫ ꯋ꯫ This ꯍꯥꯏꯔꯗꯤ ꯍꯤꯟꯗꯤꯗ ꯌꯦ ꯍꯥꯏꯕ ꯇꯥꯕ꯫ ꯌꯦ ꯍꯥꯏꯒꯅꯤ꯫ ꯗꯣꯁ ꯍꯥꯏꯒꯦ ꯍꯥꯏꯔꯗꯤ ꯏꯪꯂꯤꯁꯀꯤ ꯋꯥꯍꯩꯅꯤ ꯗꯣꯁ, ꯍꯤꯟꯗꯤꯗꯅ ꯋꯦ ꯍꯥꯏꯒꯅꯤ꯫ ꯗꯣꯁ ꯍꯥꯏꯒꯦ ꯍꯥꯏꯔꯗꯤ ꯋꯦ ꯍꯥꯏꯕ ꯇꯥꯕ꯫ ꯑꯗꯨ ꯁꯤꯡꯒꯨꯂꯔ, ꯁꯤꯡꯒꯨꯂꯔ ꯍꯥꯏꯕꯗꯤ ꯑꯃꯈꯛꯇ ꯑꯣꯏꯕ꯫ ꯁꯤꯡꯒꯨꯂꯔ ꯍꯥꯏꯕꯁꯤ ꯍꯤꯟꯗꯤꯗ ꯑꯦꯛ ꯋꯥꯆꯟ ꯍꯥꯏ, ꯑꯦꯛ ꯋꯥꯆꯟ꯫ ꯑꯗꯨꯒ ꯄ꯭ꯂꯨꯔꯦꯜ, ꯄ꯭ꯂꯨꯔꯦꯜꯗꯅ ꯍꯤꯟꯗꯤꯗ ꯕꯍꯨꯋꯥꯆꯟ ꯍꯥꯏꯕ꯫ ꯑꯃꯗꯒꯤ ꯃꯁꯤꯡ ꯍꯦꯜꯂꯗꯤ ꯄ꯭ꯂꯨꯔꯦꯜ ꯍꯥꯏꯒꯅꯤ, ꯑꯗꯨꯒ ꯍꯤꯟꯗꯤꯗ ꯕꯍꯨꯋꯥꯆꯟ꯫ ꯅꯤꯌꯔ, ꯅꯤꯌꯔ ꯍꯥꯏꯕꯗꯤ ꯄꯥꯁ ꯃꯦ, ꯄꯥꯁ ꯃꯦ ꯍꯥꯏꯕ꯫ ꯐꯥꯔ, ꯐꯥꯔ ꯍꯥꯏꯕꯗꯤ ꯗꯨꯔ, ꯗꯨꯔ ꯍꯥꯏꯕ꯫ ꯗꯨꯔ ꯍꯥꯏꯕꯗꯤ ꯂꯥꯞꯄ, ꯅꯤꯌꯔ ꯍꯥꯏꯕꯗꯤ ꯅꯛꯄ꯫ This, this singular and near. This ꯍꯥꯏꯕ ꯋꯥꯍꯩ ꯑꯁꯤ ꯁꯤꯡꯒꯨꯂꯔ ꯑꯣꯏꯕ ꯑꯃꯁꯨꯡ ꯏꯅꯛ ꯅꯛꯅ ꯂꯩꯕ ꯄꯣꯠꯁꯤꯡꯗ ꯍꯥꯏꯒꯗꯕꯅꯤ꯫ This ꯍꯥꯏꯕꯁꯤ ꯍꯤꯟꯗꯤꯗꯅ ꯌ ꯁꯤꯖꯤꯟꯅꯒꯅꯤ, ꯌ ꯍꯥꯏꯒꯅꯤꯀꯣ꯫ Example, this is a lamp. This is a lamp. ꯅꯛꯅ ꯂꯩꯔꯕꯗꯤ this is a lamp ꯍꯥꯏꯒꯅꯤ꯫ ꯍꯤꯟꯗꯤꯗꯅ ꯌꯍ ꯑꯦꯛ ꯗꯤꯄꯛ ꯍꯦ, यह एक दीपक है। दीपक ꯍꯥꯏꯕꯗꯤ ꯂꯦꯝꯞ, ꯊꯥꯎꯃꯩ ꯑꯗꯨꯕꯨ दीपक ꯀꯧꯏ ꯍꯤꯟꯗꯤꯗ ꯀꯣ꯫ यह एक दीपक है, ꯃꯁꯤ ꯊꯥꯎꯃꯩꯅꯤ ꯍꯥꯏꯕ꯫ ꯗꯦꯠ, ꯗꯦꯠ ꯍꯥꯏꯕ ꯋꯥꯍꯩꯁꯤ ꯍꯤꯟꯗꯤꯗ वह ꯍꯥꯏꯕꯅꯤ, वह ꯍꯥꯏꯕꯅꯤ꯫ ꯈꯔ ꯂꯥꯞꯄꯗꯤ ꯗꯦꯠ ꯁꯤꯖꯤꯟꯅꯒꯅꯤ, ꯍꯤꯟꯗꯤꯗꯅ वह ꯁꯤꯖꯤꯟꯅꯒꯅꯤ꯫ ꯁꯤꯡꯒꯨꯂꯔ ꯑꯣꯏꯕ ꯑꯃꯁꯨꯡ ꯈꯔ ꯂꯥꯞꯄ ꯃꯐꯝꯗ ꯂꯩꯕꯁꯤꯡꯗ वह ꯁꯤꯖꯤꯟꯅꯒꯅꯤꯀꯣ꯫ Example, that is a lamp, that is a lamp. Date ꯍꯥꯏꯕꯗꯤ ꯃꯗꯨ ꯍꯥꯏꯕ, ꯏꯁ ꯑꯦ ꯂꯦꯝꯞ, ꯃꯗꯨ ꯊꯥꯎꯃꯩꯅꯤ ꯍꯥꯏꯕ꯫ ꯍꯤꯟꯗꯤꯗꯅ वह एक दीपक है, वह एक दीपक है ꯍꯥꯏꯕ, ꯃꯗꯨ ꯊꯥꯎꯃꯩꯅꯤ ꯍꯥꯏꯕ꯫ ꯂꯥꯞꯄꯗꯤ वह ꯁꯤꯖꯤꯟꯅꯒꯅꯤ, ꯅꯛꯅ ꯂꯩꯔꯗꯤ यह ꯁꯤꯖꯤꯟꯅꯒꯅꯤ꯫ यह ꯑꯃꯁꯨꯡ वह ꯁꯤꯖꯤꯟꯅꯐꯝꯁꯦ ꯈꯪꯒꯗꯕꯅꯤ, ꯅꯠꯇ꯭ꯔꯗꯤ वह ꯁꯤꯖꯤꯟꯅꯕ ꯃꯐꯝꯗ यह ꯁꯤꯖꯤꯟꯅꯔꯒꯗꯤ ꯂꯥꯟꯒꯅꯤ ꯍꯤꯟꯗꯤꯗ ꯀꯣ꯫ Next. This is my phone, this is my phone ꯍꯥꯏꯕ, ꯃꯁꯤ ꯑꯩꯒꯤ ꯐꯣꯟꯅꯤ ꯍꯥꯏꯕ꯫ ꯍꯤꯟꯗꯤꯗꯅ यह मेरा फ़ोन है, यह मेरा फ़ोन है ꯍꯥꯏꯕ꯫ This is your book, this is your book, ꯃꯁꯤ ꯅꯪꯒꯤ ꯂꯥꯏꯔꯤꯛꯅꯤ ꯍꯥꯏꯕꯁꯤ ꯍꯤꯟꯗꯤꯗ यह आपकी किताब है, यह आपकी किताब है। किताब ꯍꯥꯏꯕꯗꯤ ꯂꯥꯏꯔꯤꯛ ꯍꯥꯏꯕ, ꯁꯤ ꯅꯪꯒꯤ ꯂꯥꯏꯔꯤꯛꯅꯤ ꯍꯥꯏꯕ꯫ That is my phone, that is my phone. Hindi, वह मेरा फ़ोन है, वह मेरा फ़ोन है, ꯃꯗꯨ ꯑꯩꯒꯤ ꯐꯣꯟꯅꯤ ꯍꯥꯏꯔꯦ꯫ ꯈꯔ ꯂꯥꯞꯅ ꯂꯩꯕ ꯄꯣꯠꯇ ꯀꯔꯤ ꯍꯥꯏꯒꯅꯤ? वह ꯁꯤꯖꯤꯟꯅꯒꯅꯤ꯫ ꯅꯛꯅ ꯂꯩꯕ ꯄꯣꯠꯇ ꯀꯔꯤ ꯁꯤꯖꯤꯟꯅꯒꯅꯤ? यह ꯁꯤꯖꯤꯟꯅꯒꯅꯤ ꯀꯣ꯫ That is your book ꯍꯥꯏꯕ꯫ That is your book. वह आपकी किताब है ꯍꯥꯏꯕ ꯍꯤꯟꯗꯤꯗꯅ꯫ वह आपकी किताब है, ꯃꯗꯨ ꯅꯪꯒꯤ ꯂꯥꯏꯔꯤꯛꯅꯤ ꯍꯥꯏꯕꯅꯤ꯫ यह आपकी किताब है ꯍꯥꯏꯔꯗꯤ ꯂꯥꯟꯒꯅꯤꯀꯣ꯫ ꯃꯗꯨ ꯅꯪꯒꯤ ꯂꯥꯏꯔꯤꯛꯅꯤ ꯍꯥꯏꯒꯦ ꯍꯥꯏꯔꯗꯤ वह ꯁꯤꯖꯤꯟꯅꯒꯅꯤ꯫ वह आपकी किताब है ꯍꯥꯏꯒꯗꯕ꯫ ꯅꯦꯛꯁ, this. This plural ꯑꯃꯁꯨꯡ ꯅꯤꯌꯔ ꯍꯥꯏꯕ꯫ This ꯍꯥꯏꯕ ꯋꯥꯍꯩ ꯑꯁꯤ ꯍꯤꯟꯗꯤꯗ ये ꯍꯥꯏꯌꯦꯀꯣ, ये꯫ ꯄ꯭ꯂꯨꯔꯦꯜ ꯑꯣꯏꯕ ꯑꯃꯁꯨꯡ ꯅꯛꯅ ꯂꯩꯕ ꯄꯣꯠꯇ ये ꯁꯤꯖꯤꯟꯅꯒꯅꯤ꯫ ꯄ꯭ꯂꯨꯔꯦꯜ ꯍꯥꯏꯕꯗꯤ ꯑꯃꯗꯒꯤ ꯍꯦꯟꯕ ꯃꯁꯤꯡ, ꯃꯁꯤꯡ ꯑꯃꯗꯒꯤ ꯍꯦꯜꯂꯕꯗꯤ ꯄ꯭ꯂꯨꯔꯦꯜ ꯂꯥꯛꯀꯅꯤ ꯍꯥꯏꯒꯅꯤ꯫ ꯑꯗꯨꯒ ꯅꯛꯅ ꯂꯩꯔꯕꯗꯤ ꯑꯗꯨ ꯄꯣꯠꯇꯨ this ꯁꯤꯖꯤꯟꯅꯒꯅꯤ, ꯍꯤꯟꯗꯤꯗꯅ ये ꯁꯤꯖꯤꯟꯅꯒꯅꯤ꯫ Example, these are shoes. These are shoes ꯍꯥꯏꯕꯗꯤ ꯄ꯭ꯂꯨꯔꯦꯜ ꯑꯣꯏꯔꯛꯑꯕꯅꯤꯅ ꯑꯥꯔ ꯍꯥꯏꯕ ꯋꯥꯍꯩꯁꯤ ꯁꯤꯖꯤꯟꯅꯒꯅꯤ, ꯑꯥꯔ ꯁꯤꯖꯤꯟꯅꯒꯅꯤ꯫ ꯑꯗꯨꯒ ꯑꯃꯗꯒꯤ ꯃꯁꯤꯡ ꯍꯦꯜꯂꯕꯅꯤꯅ ꯁꯨꯁ, ES ꯍꯥꯞꯂꯛꯀꯅꯤ, SHOES꯫ ꯑꯃꯈꯛꯇ ꯑꯣꯏꯔꯕꯗꯤ ꯁꯨ ꯍꯥꯏꯒꯅꯤ, SHOE, S ꯍꯥꯞꯄꯣꯏ꯫ S ꯍꯥꯞꯄꯗꯤ ꯄ꯭ꯂꯨꯔꯦꯜ ꯑꯣꯏꯕꯒꯤ S ꯍꯥꯞꯄꯅꯤ꯫ ꯑꯗꯨꯒ this ꯍꯥꯏꯅ ꯁꯤꯖꯤꯟꯅꯒꯅꯤ꯫ This ꯍꯥꯏꯔꯣꯏ, THIS ꯑꯣꯏꯔꯗꯤ ꯂꯥꯟꯒꯅꯤꯀꯣ꯫ ꯑꯗꯨꯅ THESE, ꯇꯤꯁ ꯍꯥꯏꯔꯗꯤ ꯄ꯭ꯂꯨꯔꯦꯜ ꯑꯣꯏꯕ ꯄꯣꯠꯇ this ꯍꯥꯏꯕꯁꯤ ꯂꯥꯛꯀꯅꯤ꯫ ꯑꯗꯨꯒꯤ ꯃꯇꯨꯡꯗ ꯏꯁ ꯂꯥꯛꯑꯣꯏ, these are ꯂꯥꯛꯀꯅꯤ꯫ These are shoes. ꯍꯤꯟꯗꯤꯗ, ये जूते हैं, ये जूते हैं ꯍꯥꯏꯕꯀꯣ꯫ जूते ꯍꯥꯏꯕꯗꯤ ꯈꯣꯡꯎꯞ ꯍꯥꯏꯕ꯫ ꯈꯣꯡꯎꯞ ꯑꯃꯈꯛ ꯑꯣꯏꯔꯗꯤ जूता ꯍꯥꯏꯒꯅꯤ꯫ ꯈꯣꯡꯎꯞ ꯑꯃꯗꯒꯤ ꯃꯁꯤꯡ ꯑꯃꯗꯒꯤ ꯍꯦꯜꯂꯕꯗꯤ जूते ꯍꯥꯏꯒꯅꯤ꯫ ꯑꯗꯨꯒ ꯑꯁꯤꯗ हैं ꯂꯥꯛꯀꯅꯤ ꯀꯣ꯫ ꯅꯦꯛꯁ, these are books ꯍꯥꯏꯕ꯫ These are books, S ꯂꯥꯛꯑꯗꯤ ꯄ꯭ꯂꯨꯔꯦꯜ, ꯄ꯭ꯂꯨꯔꯦꯜ ꯑꯣꯏꯔꯕꯗꯤ S ꯂꯥꯛꯀꯅꯤ꯫ ꯍꯤꯟꯗꯤ, ये किताबें हैं, ये किताबें हैं ꯍꯥꯏꯕ꯫ किताबें ꯍꯥꯏꯕꯗꯤ ꯂꯥꯏꯔꯤꯛꯁꯤꯡ ꯍꯥꯏꯕꯅꯤ꯫ ꯃꯁꯤ ꯂꯥꯏꯔꯤꯛꯁꯤꯡꯅꯤ ꯍꯥꯏꯕ꯫ ये किताबें हैं꯫ किताब ꯍꯥꯏꯔꯗꯤ ꯂꯥꯏꯔꯤꯛ ꯑꯃꯈꯛ ꯑꯣꯏꯔꯗꯤ किताब ꯍꯥꯏꯒꯅꯤ, ꯑꯃꯗꯒꯤ ꯍꯦꯜꯂꯕꯗꯤ किताबें ꯍꯥꯏꯔꯛꯀꯅꯤ꯫ ꯗꯣꯁ, ꯗꯣꯁ ꯍꯥꯏꯕ ꯋꯥꯍꯩꯁꯤ ꯀꯥꯏ ꯁꯤꯖꯤꯟꯅꯕ꯭ꯔꯥ ꯍꯥꯏꯕ ꯃꯇꯝꯗ, ꯄ꯭ꯂꯨꯔꯦꯜ ꯑꯣꯏꯕ ꯑꯃꯁꯨꯡ ꯂꯥꯞꯅ ꯂꯩꯕ, ꯑꯗꯨ ꯃꯇꯝꯗ ꯗꯣꯁ ꯁꯤꯖꯤꯟꯅꯒꯅꯤ꯫ ꯍꯤꯟꯗꯤꯗꯅ ꯗꯣꯁ ꯑꯁꯤ ꯋꯦ ꯍꯥꯏꯕꯅꯤ꯫ Example, those are shoes. Those are shoes. ꯂꯥꯞꯅ ꯂꯩꯕꯅꯤꯅ ꯗꯣꯁ ꯍꯥꯏꯒꯅꯤ꯫ ꯑꯗꯨꯒ ꯑꯃꯗꯒꯤ ꯍꯦꯜꯂꯕꯅꯤꯅ ꯑꯥꯔ ꯂꯥꯛꯀꯅꯤ꯫ ꯁꯨꯁ, ꯃꯁꯤꯡ ꯑꯃꯗꯒꯤ ꯍꯦꯟꯕꯅꯤꯅ ꯁꯨꯁ ꯂꯥꯛꯀꯅꯤ ꯀꯣ꯫ ꯑꯃꯈꯛꯇ ꯑꯣꯏꯔꯗꯤ ꯁꯨ ꯍꯥꯏꯒꯅꯤ꯫ ꯍꯤꯟꯗꯤ, वे जूते हैं ꯍꯥꯏꯕ ꯀꯣ꯫ वे जूते हैं। Those are books ꯍꯥꯏꯕ꯫ Those are books. Hindi, वे किताबें हैं। वे किताबें हैं। ꯋ ꯂꯥꯛꯑꯣꯏ ꯁꯤꯗ꯫ ꯋ ꯂꯥꯛꯑꯗꯤ ꯂꯥꯟꯒꯅꯤ꯫ वे ꯍꯥꯏꯒꯅꯤꯀꯣ꯫ वे किताबें हैं। वह किताबें हैं ꯍꯥꯏꯔꯗꯤ ꯍꯤꯟꯗꯤꯒꯤ ꯒ꯭ꯔꯥꯃꯔ ꯂꯥꯜꯂꯛꯀꯅꯤ꯫ ꯑꯗꯨꯅ ꯁꯤꯗ ꯃꯁꯤꯡ ꯑꯃꯗꯒꯤ ꯍꯦꯜꯂꯕꯅꯤꯅ ꯋꯦ ꯁꯤꯖꯤꯟꯅꯒꯅꯤ꯫ ꯚꯥꯞ ꯇꯥꯔꯦꯗꯅ? ꯁꯨꯃꯥꯏꯅ ꯐ꯭ꯔꯦꯟꯁ, ꯉꯁꯤꯒꯤꯗꯤ ꯄꯥꯔꯥ ꯑꯁꯤ ꯇꯦꯟꯇꯛꯅ ꯂꯣꯏꯁꯤꯜꯂꯁꯤ꯫ ꯀꯃꯥꯏꯅ ꯇꯧꯕ꯭ꯔꯥ ꯚꯤꯗꯤꯑꯣ ꯑꯁꯤꯗꯒꯤ ꯀꯥꯟꯅꯕ ꯐꯪꯂꯕꯗꯤ ꯃꯌꯥꯝ ꯑꯩꯒꯤ ꯚꯤꯗꯤꯑꯣ ꯑꯁꯤ ꯁꯕꯁꯀ꯭ꯔꯥꯏꯕ ꯇꯧꯕ ꯀꯥꯎꯕꯤꯒꯅꯨ꯫ ꯑꯗꯨꯒ ꯕꯦꯜ ꯑꯥꯏꯀꯟ ꯅꯝꯕꯁꯨ ꯀꯥꯎꯕꯤꯒꯅꯨ, ꯑꯩꯒꯤ ꯑꯅꯧ ꯑꯅꯧꯕ ꯅꯣꯇꯤꯐꯤꯀꯦꯁꯟ ꯐꯪꯅꯕ꯫ ꯑꯗꯨꯒ ꯕꯦꯜ ꯑꯥꯏꯀꯟ ꯅꯝꯕꯁꯨ ꯀꯥꯎꯕꯤꯒꯅꯨ, ꯑꯅꯧ ꯑꯅꯧꯕ ꯚꯤꯗꯤꯑꯣꯒꯤ ꯅꯣꯇꯤꯐꯤꯀꯦꯁꯟ ꯐꯪꯅꯕ꯫ ꯕꯥꯏ ꯕꯥꯏ꯫